ꯅꯨꯄꯥ ꯃꯆꯥ ꯐꯥꯗꯨꯅ ꯔꯦꯞ ꯇꯧꯔꯨꯕꯤ US ꯅꯨꯄꯤ ꯑꯃ ꯃꯤꯔꯣꯟꯈ꯭ꯔꯦ꯫ ꯆꯍꯤ 14 ꯈꯛꯇ ꯉꯥꯏꯔꯤꯕ ꯅꯨꯄꯥ ꯃꯆꯥ ꯐꯥꯗꯨꯅ ꯔꯦꯞ ꯇꯧꯕꯒꯤ ꯃꯔꯥꯜꯗ US ꯄꯨꯂꯤꯁꯅ ꯐꯥꯒꯠꯈ꯭ꯔꯕꯤ ꯅꯨꯄꯤ ꯑꯃ ꯃꯤꯔꯣꯟꯈ꯭ꯔꯦ ꯍꯥꯏꯔꯤ꯫ ꯉꯁꯤꯗꯒꯤ ꯆꯍꯤ ꯑꯃꯒꯤ ꯃꯃꯥꯡꯗ ꯅꯨꯄꯥ ꯑꯗꯨꯕꯨ ꯔꯦꯞ ꯇꯧꯈꯤꯕꯅꯤ ꯍꯥꯏꯔꯤ꯫ ꯑꯦꯖꯦꯟꯁꯤꯗꯒꯤ ꯐꯪꯕ ꯄꯥꯎꯅ ꯍꯥꯏ, ꯅꯤꯄꯥ ꯑꯗꯨ ꯔꯦꯞ ꯇꯧꯔꯕ ꯆꯍꯤ ꯑꯃꯒꯤ ꯃꯇꯨꯡ ꯅꯨꯄꯤ ꯑꯗꯨ ꯃꯤꯔꯣꯜꯂꯛꯂꯦ ꯍꯥꯏꯕ ꯈꯪꯂꯛꯄꯅꯤꯁꯨ ꯍꯥꯏꯔꯤ꯫ ꯅꯤꯄꯥ ꯑꯗꯨꯕꯨ ꯅꯨꯄꯤ ꯑꯗꯨꯅ ꯆꯍꯤ ꯑꯃꯔꯣꯝ ꯍꯟꯖꯤꯟ ꯍꯟꯖꯤꯟ ꯔꯦꯞ ꯇꯧꯈꯤꯕꯅꯤꯁꯨ ꯍꯥꯏꯔꯤ꯫ ꯃꯍꯥꯛꯅ ꯔꯦꯞ ꯇꯧꯔꯤꯉꯩ ꯃꯇꯝꯗ ꯎꯍꯧꯕ ꯃꯤ ꯌꯥꯎꯕꯗꯒꯤ ꯄꯨꯂꯤꯁꯇ ꯀꯝꯄ꯭ꯂꯦꯟ ꯇꯧꯔꯛꯄꯗꯒꯤ ꯐꯥꯒꯠꯇꯨꯅ FIR ꯄꯥꯟꯈꯤꯕꯅꯤꯁꯨ ꯍꯥꯏꯔꯤ꯫ ꯃꯍꯥꯛꯅ ꯆꯍꯤ ꯑꯃꯔꯣꯝ ꯅꯨꯄꯥ ꯃꯆꯥ ꯑꯗꯨꯕꯨ ꯍꯟꯖꯤꯟ ꯍꯟꯖꯤꯟ ꯔꯦꯞ ꯇꯧꯔꯕ ꯃꯇꯨꯡ ꯅꯨꯄꯤ ꯑꯗꯨ ꯃꯤꯔꯣꯜꯂꯛꯄꯅꯤꯁꯨ ꯍꯥꯏꯔꯤ꯫ ꯑꯗꯨꯒ ꯑꯩꯈꯣꯏ ꯃꯅꯤꯄꯨꯔꯗ ꯊꯣꯛꯄ ꯄꯥꯎ ꯑꯃꯅ, ꯍꯧꯈꯤꯕ ꯐꯦꯕ꯭ꯔꯨꯋꯥꯔꯤ 26ꯇ ꯀꯛꯋꯥ ꯅꯥꯎꯔꯦꯝ ꯂꯩꯀꯥꯏꯗ ꯅꯣꯡꯃꯩ ꯀꯥꯞꯄꯒꯤ ꯊꯧꯗꯣꯛ ꯑꯃ ꯊꯣꯛꯈꯤꯕꯗꯨꯗ ꯂꯩꯈꯤꯗ꯭ꯔꯕ ꯃꯤꯑꯣꯏ ꯑꯃ ꯑꯃꯗꯤ ꯃꯤꯑꯣꯏ ꯇꯔꯦꯠꯄꯨꯅ ꯑꯁꯣꯛ ꯑꯄꯟ ꯅꯪꯍꯟꯈꯤꯕ ꯊꯧꯗꯣꯛ ꯑꯁꯤꯒ ꯃꯔꯤ ꯂꯩꯅꯅ ꯁꯦꯝꯈꯤꯕ JACꯅ ꯃꯤꯔꯛꯇ ꯅꯣꯡꯃꯩ ꯀꯥꯞꯄ ꯌꯥꯅꯤꯡꯗꯦ, ꯆꯦꯟꯅꯕꯁꯤꯡ ꯆꯩꯔꯥꯛ ꯄꯤꯌꯨ, ꯁꯤꯡꯖꯃꯩ OC suspend ꯇꯧ ꯍꯥꯏꯗꯨꯅ ꯈꯣꯡꯆꯠ ꯆꯠꯈ꯭ꯔꯦ꯫ ꯈꯣꯡꯆꯠ ꯑꯗꯨ ꯑꯁꯣꯏ ꯑꯉꯥꯝ ꯌꯥꯎꯗꯅꯕ ꯄꯨꯂꯤꯁꯅ ꯉꯥꯛ ꯁꯦꯟꯗꯨꯅ ꯆꯠꯈꯤ꯫ ꯈꯣꯡꯆꯠ ꯑꯗꯨ ꯑꯁꯣꯏ ꯑꯉꯥꯝ ꯊꯣꯛꯇꯅ ꯃꯥꯏ ꯄꯥꯛꯅ ꯆꯠꯈꯤꯁꯨ ꯍꯥꯏꯔꯤ꯫